ꯉꯁꯤꯗꯤ ꯁꯟ ꯊꯣꯡꯕ ꯆꯥꯗꯅ ꯁꯟ ꯊꯣꯡꯕꯒꯤ ꯃꯔꯣꯏ ꯃꯄꯥꯡꯁꯤ ꯂꯩꯔꯦ, ꯁꯟꯁꯤꯗ ꯂꯩꯔꯦ, ꯊꯣꯡꯕ ꯍꯧꯁꯤꯜꯂꯛꯑꯒꯦ꯫ ꯃꯍꯤ ꯂꯣꯏꯁꯤꯜꯂꯦ꯫ ꯄꯨꯝꯅꯃꯛꯄꯨ ꯈꯨꯕꯨ ꯃꯨꯛꯕꯥꯡꯅ ꯏꯀꯣꯅꯣꯅ ꯈꯣꯏꯔꯝꯖꯔꯤ꯫ ꯉꯁꯤꯗꯤ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯁꯟ ꯊꯣꯡꯕ ꯆꯥꯕꯤꯔꯣ, ꯁꯟ ꯊꯣꯡꯕ ꯆꯥꯕꯤꯔꯣ ꯍꯥꯏꯕꯗꯣ ꯁꯟ ꯊꯣꯡꯕ ꯆꯥꯔꯁꯦ, ꯁꯟ ꯊꯣꯡꯕ ꯁꯤꯗ ꯂꯩꯔꯦ, ꯑꯗꯨꯗꯤ ꯆꯥꯕ ꯍꯧꯖꯤꯜꯂꯁꯦ꯫ ꯏꯔꯣꯝꯕ ꯍꯥꯟꯅ ꯍꯦꯛꯇ ꯍꯧꯖꯤꯜꯂꯒꯦ꯫ ꯁꯟ ꯊꯣꯡꯕ ꯃꯍꯤ ꯍꯥꯞꯆꯤꯟꯒꯦ꯫ 와. 진짜 하와이 시 모로서 카라 너무 잘.
ꯃꯍꯤ ꯂꯣꯏ ꯐꯝꯃꯦꯗ ꯁꯟ ꯊꯣꯡꯕꯁꯤ ꯐꯖꯅ ꯍꯥꯎꯋꯦ ꯁꯟ ꯃꯇꯨꯝꯗꯨꯒ ꯈꯗꯥꯡꯒꯗꯨ